ꯄ꯭ꯔꯦꯖ ꯗ ꯂꯣꯔꯗ꯫ ꯏꯁꯣꯔꯕꯨ ꯊꯥꯒꯠꯆꯔꯤ, ꯂꯣꯏꯅꯅ ꯌꯦꯡꯕꯤꯔꯤꯕ ꯄꯨꯝꯅꯃꯛꯄꯨ, ꯅꯨꯡꯁꯤꯖꯔꯕ ꯄꯨꯝꯅꯃꯛꯄꯨ ꯗꯌꯥꯅꯟ ꯂꯥꯏꯁ꯭ꯔꯝꯅ ꯀꯟꯕꯤꯌꯨ ꯃꯄꯨ ꯏꯕꯨꯡꯉꯣ ꯖꯤꯁꯨ ꯈ꯭ꯔꯤꯁꯇꯒꯤ ꯃꯤꯡꯗ ꯌꯥꯏꯐ ꯃꯪꯒꯣꯜ ꯄꯤꯖꯔꯤ, ꯏꯀꯥꯏ ꯈꯨꯝꯅꯖꯔꯤ꯫ ꯅꯨꯡꯁꯤꯖꯔꯕ ꯏꯆꯤꯜ ꯏꯅꯥꯎꯁꯤꯡ, ꯉꯁꯤ ꯑꯩꯅ ꯃꯌꯥꯝꯗ ꯐꯣꯡꯗꯣꯛꯅꯤꯡꯂꯤꯕ ꯏꯁꯣꯔꯒꯤ ꯑꯣꯏꯕ ꯋꯥꯍꯩ ꯑꯁꯤꯗꯤ, ꯍꯣꯂꯤ ꯕꯥꯏꯕꯜꯗꯒꯤ ꯋꯥꯍꯩ ꯑꯁꯤꯗꯤ, ꯏꯆꯤꯜ ꯏꯅꯥꯎꯁꯤꯡ, ꯑꯩꯈꯣꯏꯅꯁꯨ ꯀꯌꯥꯔꯛ ꯍꯟꯅ ꯇꯥꯈ꯭ꯔꯕ, ꯈ꯭ꯔꯤꯁꯇꯤꯌꯥꯟꯁꯤꯡꯅ ꯌꯥꯝ ꯇꯣꯏ ꯇꯣꯏꯅ ꯍꯥꯏꯅꯕ ꯋꯥꯍꯩ ꯈꯔꯒꯤ ꯑꯔꯊ ꯃꯌꯥꯝꯗ ꯍꯥꯏꯗꯣꯛꯆꯔꯛꯀꯦ꯫ ꯍꯥꯏꯔꯤꯕ ꯑꯔꯊ ꯑꯁꯤ, ꯍꯥꯏꯔꯤꯕ ꯋꯥꯍꯩ ꯑꯁꯤ ꯃꯇꯝ ꯑꯃꯗ ꯑꯩꯅꯁꯨ ꯈꯪꯉꯝꯗꯦ ꯑꯃꯁꯨꯡ ꯈꯪꯗꯕꯒꯤ ꯃꯔꯝꯅ ꯑꯇꯣꯞꯄ ꯑꯃꯒꯨꯝꯅ ꯈꯜꯂꯝꯃꯤ꯫ ꯑꯗꯨꯕꯨ ꯉꯁꯤꯗꯤ ꯍꯥꯏꯔꯤꯕ ꯋꯥꯍꯩꯁꯤꯡ ꯑꯁꯤꯒꯤ ꯑꯔꯊ ꯈꯪꯖꯔꯦ ꯑꯃꯁꯨꯡ ꯑꯗꯣꯝꯅꯁꯨ ꯈꯪꯕꯤꯌꯨ, ꯑꯆꯨꯝꯕꯗꯨ ꯈꯪꯕꯤꯌꯨ ꯍꯥꯏꯗꯨꯅ ꯃꯌꯥꯝꯗ ꯐꯣꯡꯗꯣꯛꯆꯕꯅꯤ꯫ ꯄ꯭ꯔꯦꯖ ꯗ ꯂꯣꯔꯗ꯫ ꯇꯥꯃꯤꯟꯅꯁꯤ꯫ ꯑꯍꯥꯟꯕꯗ ꯏꯆꯤꯜ ꯏꯅꯥꯎꯁꯤꯡ, ꯈ꯭ꯔꯤꯁꯇꯤꯌꯥꯟꯁꯤꯡꯅ, ꯌꯤꯁꯨ ꯈ꯭ꯔꯤꯁꯇꯕꯨ ꯊꯥꯖꯔꯕꯁꯤꯡꯅ ꯌꯥꯝ ꯇꯣꯏ ꯇꯣꯏꯅ ꯍꯥꯏꯅꯕ ꯋꯥꯍꯩ ꯑꯥꯃꯦꯟ ꯍꯥꯏꯕꯁꯤꯒꯤ ꯑꯔꯊ ꯑꯩ ꯍꯥꯏꯗꯣꯛꯆꯔꯛꯀꯦ꯫ ꯏꯆꯤꯜ ꯏꯅꯥꯎꯁꯤꯡ, ꯑꯥꯃꯦꯟꯒꯤ ꯑꯔꯊꯗꯤ, ꯑꯥꯃꯦꯟ ꯍꯥꯏꯕꯗꯤ ꯍꯤꯕ꯭ꯔꯨꯒꯤ ꯋꯥꯍꯩꯅꯤ꯫ ꯑꯔꯊꯗꯤ ꯑꯆꯨꯝꯕꯃꯛ, ꯑꯁꯦꯡꯅꯃꯛ ꯍꯥꯏꯕ ꯑꯁꯤꯗꯒꯤ ꯑꯁꯨꯝꯅ ꯑꯣꯏꯔꯁꯅꯨ ꯍꯥꯏꯕꯅꯤ꯫ ꯃꯁꯤ ꯍꯥꯏꯖꯕꯒꯤ ꯅꯠꯇ꯭ꯔꯒ ꯋꯥꯉꯥꯡꯒꯤ ꯑꯔꯣꯏꯕꯗ ꯌꯥꯅꯔꯦ ꯍꯥꯏꯅ ꯎꯠꯅꯕ ꯍꯥꯏꯅꯔꯝꯃꯤ꯫ ꯃꯁꯤ ꯋꯥꯁꯛ ꯑꯃꯅ ꯄꯨꯟꯕꯒꯤ ꯈꯨꯗꯝꯅꯤ꯫ ꯄ꯭ꯔꯦꯖ ꯗ ꯂꯣꯔꯗ꯫ ꯏꯆꯤꯜ ꯏꯅꯥꯎꯁꯤꯡ, ꯑꯩꯈꯣꯏ ꯈ꯭ꯔꯤꯁꯇꯤꯌꯥꯟꯁꯤꯡꯅ ꯍꯥꯏꯅꯔꯤꯕ ꯑꯥꯃꯦꯟ ꯍꯥꯏꯅ ꯍꯥꯏꯔꯤꯕꯁꯤ ꯏꯁꯣꯔꯒꯤ ꯋꯥꯍꯩ ꯇꯥꯔꯒ ꯑꯃꯁꯨꯡ ꯏꯁꯣꯔꯒꯤ ꯊꯥꯒꯠꯄꯒꯤ ꯃꯇꯝꯗ ꯑꯥꯃꯦꯟ ꯍꯥꯏꯗꯨꯅ ꯑꯔꯣꯏꯕꯗ ꯍꯥꯏꯔꯤꯕꯁꯤ ꯀꯔꯤꯅꯣ? ꯏꯆꯤꯜ ꯏꯅꯥꯎꯁꯤꯡ, ꯑꯆꯨꯝꯕꯃꯛ ꯑꯣꯏꯔꯁꯅꯨ, ꯇꯁꯦꯡꯅꯃꯛ ꯑꯣꯏꯔꯁꯅꯨ, ꯑꯁꯨꯝꯅ ꯑꯣꯏꯔꯁꯅꯨ ꯍꯥꯏꯗꯨꯅ ꯍꯥꯏꯕꯅꯤꯀꯣ꯫ ꯄ꯭ꯔꯦꯖ ꯗ ꯂꯣꯔꯗ꯫ ꯑꯗꯨꯒ ꯃꯊꯪꯗ ꯑꯩꯅ ꯌꯥꯝ ꯇꯣꯏꯅ ꯍꯥꯏꯅꯕ ꯈ꯭ꯔꯤꯁꯇꯤꯌꯥꯟꯁꯤꯡꯅ ꯋꯥꯍꯩꯁꯤꯗꯤ, ꯏꯆꯤꯜ ꯏꯅꯥꯎꯁꯤꯡ, ꯀꯩꯅꯣ, ꯑꯔꯥꯟ ꯈꯨꯕꯝ ꯍꯥꯏꯗꯨꯅ ꯑꯩꯈꯣꯏꯅ ꯍꯥꯏꯅꯕꯁꯦ, ꯏꯆꯤꯜ ꯏꯅꯥꯎꯁꯤꯡꯀꯣ, ꯑꯔꯥꯟ ꯈꯨꯕꯝꯁꯦ ꯀꯩꯅꯣ? ꯃꯤꯁꯤꯡꯕꯨ ꯈꯨꯗꯣꯡꯊꯤꯕꯗꯒꯤ, ꯐꯠꯇꯕꯗꯒꯤ, ꯑꯔꯥꯟꯕ ꯇꯧꯕꯗꯒꯤ ꯑꯃꯁꯨꯡ ꯂꯣꯝꯕ ꯅꯥꯏꯗꯅ ꯃꯥꯡꯕꯗꯒꯤ ꯀꯟꯕꯤꯕꯅꯤ꯫ ꯃꯥꯡꯕꯗꯒꯤ ꯀꯟꯕꯤꯕ, ꯍꯛꯆꯥꯡꯒꯤ ꯑꯃꯁꯨꯡ ꯊꯋꯥꯏꯒꯤ ꯌꯦꯛꯅꯕꯁꯤꯡ ꯑꯃꯁꯨꯡ ꯐꯠꯇꯕꯁꯤꯡꯗꯒꯤ ꯀꯟꯕꯤꯕ, ꯄꯥꯞ ꯀꯣꯛꯄꯤꯕ, ꯄꯥꯞꯇꯒꯤ ꯄꯨꯛꯅꯤꯡ ꯍꯣꯡꯗꯨꯅ ꯌꯤꯁꯨ ꯈ꯭ꯔꯤꯁꯇꯗ ꯊꯥꯖꯕꯁꯤꯡꯗ ꯏꯕꯨꯡꯉꯣꯅ ꯊꯋꯥꯏ ꯑꯁꯦꯡꯕ, ꯊꯋꯥꯏ ꯍꯛꯆꯥꯡ ꯍꯤꯡꯕ ꯄꯤꯕꯤ꯫ ꯏꯆꯤꯜ ꯏꯅꯥꯎꯁꯤꯡ, ꯑꯔꯥꯟ ꯈꯨꯕꯝꯒꯤ ꯑꯔꯊꯗꯤ ꯑꯁꯤꯅꯤ꯫ ꯑꯔꯥꯟ ꯈꯨꯕꯝꯒꯤ ꯑꯔꯊꯗꯤ ꯄꯥꯞ ꯀꯣꯛꯄꯤꯕ, ꯐꯠꯇꯕꯗꯒꯤ ꯉꯥꯛꯄꯤ ꯁꯦꯟꯕꯤꯕ, ꯊꯋꯥꯏ ꯍꯛꯆꯥꯡ ꯍꯤꯡꯍꯟꯕꯤꯕ, ꯁꯔꯒꯒꯤ ꯑꯣꯏꯍꯟꯕꯤꯕ ꯑꯗꯣ ꯑꯔꯥꯟ ꯈꯨꯕꯝ ꯀꯧꯏ꯫ ꯄ꯭ꯔꯦꯖ ꯗ ꯂꯣꯔꯗ꯫ ꯏꯆꯤꯜ ꯏꯅꯥꯎꯁꯤꯡ, ꯃꯊꯪꯗ ꯑꯩꯅ ꯃꯌꯥꯝꯗ ꯍꯥꯏꯗꯣꯛꯆꯅꯤꯡꯂꯤꯕꯁꯤ ꯑꯜꯐꯥ ꯑꯃꯁꯨꯡ ꯑꯣꯃꯦꯒꯥ ꯁꯤꯒꯤ ꯑꯔꯊ ꯀꯔꯤꯅꯣ? ꯑꯜꯐꯥ ꯑꯃꯁꯨꯡ ꯑꯣꯃꯦꯒꯥ ꯍꯥꯏꯕꯁꯤ ꯒ꯭ꯔꯤꯛ ꯃꯌꯦꯛꯀꯤ ꯑꯍꯥꯟꯕ ꯑꯃꯁꯨꯡ ꯑꯔꯣꯏꯕꯅꯤ꯫ ꯃꯁꯤꯒ ꯃꯥꯟꯅꯕꯗꯤ ꯑꯍꯧꯕ ꯑꯃꯁꯨꯡ ꯑꯔꯣꯏꯕꯅꯤ ꯍꯥꯏꯔꯤꯕ ꯑꯁꯤ ꯐꯣꯡꯗꯣꯛꯄꯤꯕ ꯄꯟꯗꯨꯞ 1ꯒꯤ 8, ꯄꯟꯗꯨꯞ 21ꯒꯤ 6 ꯑꯃꯁꯨꯡ ꯄꯟꯗꯨꯞ 22ꯒꯤ 13ꯗ ꯌꯥꯎꯏ꯫ ꯑꯜꯐꯥ ꯑꯃꯁꯨꯡ ꯑꯣꯃꯦꯒꯥ ꯍꯥꯏꯕꯗꯤ ꯒ꯭ꯔꯤꯛꯀꯤ ꯃꯌꯦꯛꯀꯤ ꯑꯍꯥꯟꯕ ꯑꯃꯁꯨꯡ ꯑꯔꯣꯏꯕꯅꯤ꯫ ꯃꯁꯤꯒ ꯃꯥꯟꯅꯕꯗꯤ ꯑꯍꯧꯕ ꯑꯃꯁꯨꯡ ꯑꯔꯣꯏꯕ ꯍꯥꯏꯕꯅꯤ꯫ Praise the Lord. ꯑꯗꯨꯒ ꯏꯆꯤꯟ ꯏꯅꯥꯎꯁꯤꯡ, ꯃꯊꯪꯗ ꯑꯩꯅ ꯃꯌꯥꯝꯗ ꯐꯣꯡꯗꯣꯛꯆꯅꯤꯡꯂꯤꯕ ꯑꯁꯤꯗꯤ, ꯏꯆꯤꯟ ꯏꯅꯥꯎꯁꯤꯡ, ꯈ꯭ꯔꯤꯁꯇ ꯍꯥꯏꯕꯁꯤꯒꯤ ꯑꯔꯊ ꯍꯥꯏꯗꯣꯛꯆꯔꯛꯀꯦ꯫ ꯈ꯭ꯔꯤꯁꯇꯒꯤ ꯑꯔꯊꯗꯤ ꯒ꯭ꯔꯤꯛꯀꯤ ꯋꯥꯍꯩꯗꯒꯤ ꯂꯥꯛꯄ ꯃꯤꯡꯊꯣꯟꯅꯤ꯫ ꯑꯔꯊꯗꯤ ꯑꯚꯤꯁꯦꯛ ꯇꯧꯔꯕ, ꯊꯥꯎ ꯍꯩꯔꯕ꯫ ꯃꯁꯤ ꯍꯤꯕ꯭ꯔꯨꯗ ꯃꯁꯤꯍꯥ ꯀꯧꯏ꯫ ꯄꯤꯇꯔꯅ ꯅꯥꯖꯔꯦꯠꯀꯤ ꯖꯤꯁꯨꯕꯨ ꯈ꯭ꯔꯤꯁꯇꯅꯤ ꯍꯥꯏꯅ ꯍꯥꯏꯕ ꯈꯪꯖꯈꯤ꯫ ꯃꯥꯔꯛ 8ꯒꯤ 29ꯗ ꯑꯁꯨꯝꯅ ꯍꯥꯏ꯫ ꯏꯆꯤꯟ ꯏꯅꯥꯎꯁꯤꯡꯀꯣ, ꯈ꯭ꯔꯤꯁꯇ ꯍꯥꯏꯕꯗꯤ ꯑꯚꯤꯁꯦꯛ ꯇꯧꯔꯕ, ꯊꯥꯎ ꯍꯩꯔꯕ, ꯏꯆꯤꯟ ꯏꯅꯥꯎꯁꯤꯡꯀꯣ, ꯃꯁꯤꯍꯥ, ꯀꯟꯕꯤꯕ ꯃꯄꯨ ꯍꯥꯏꯕꯅꯤ꯫ ꯀꯟꯕꯤꯕ ꯃꯄꯨ ꯍꯥꯏꯕꯅꯤ ꯈ꯭ꯔꯤꯁꯇ ꯍꯥꯏꯕꯁꯦ꯫ ꯑꯗꯨꯒ ꯈ꯭ꯔꯤꯁꯇꯤꯌꯥꯟ ꯍꯥꯏꯕꯁꯤꯒꯤ ꯀꯩ? ꯈ꯭ꯔꯤꯁꯇꯤꯌꯥꯟ ꯍꯥꯏꯅ ꯍꯥꯏꯔꯤꯁꯦ, ꯑꯩꯈꯣꯏꯅ ꯈ꯭ꯔꯤꯁꯇꯤꯌꯥꯟ, ꯃꯥ ꯈ꯭ꯔꯤꯁꯇꯤꯌꯥꯟꯅꯤ, ꯃꯥ ꯈ꯭ꯔꯤꯁꯇꯤꯌꯥꯟꯒꯤ ꯑꯔꯊꯁꯦ ꯖꯤꯁꯨ ꯈ꯭ꯔꯤꯁꯇꯕꯨ ꯊꯥꯖꯕꯁꯤꯡ ꯑꯃꯁꯨꯡ ꯃꯍꯥꯛꯀꯤ ꯇꯝꯕꯤꯕꯁꯤꯡꯕꯨ ꯏꯟꯗꯨꯅ ꯆꯠꯄꯁꯤꯡꯕꯨꯅꯤ꯫ ꯈ꯭ꯔꯤꯁꯇꯒꯤ ꯃꯇꯨꯡ ꯏꯟꯕꯁꯤꯡꯕꯨ ꯏꯍꯥꯟ ꯍꯥꯟꯅ ꯏꯆꯤꯟ ꯏꯅꯥꯎ, ꯁꯦꯕꯣꯛꯁꯤꯡ ꯑꯃꯁꯨꯡ ꯂꯝꯕꯤ ꯑꯗꯨꯒꯤ ꯃꯤꯁꯤꯡ ꯍꯥꯏꯅ ꯀꯧꯔꯝꯃꯤ꯫ ꯈ꯭ꯔꯤꯁꯇꯥꯕꯗ 4ꯗꯒꯤꯅ 5ꯗ ꯑꯦꯟꯇꯤꯌꯣꯀꯤꯌꯥꯗ ꯏꯍꯥꯟ ꯍꯥꯟꯅ ꯃꯈꯣꯏꯕꯨ ꯈ꯭ꯔꯤꯁꯇꯤꯌꯥꯟ ꯍꯥꯏꯅ ꯀꯧꯔꯝꯃꯤ꯫ ꯃꯤꯡꯊꯣꯟ ꯑꯁꯤ ꯃꯈꯣꯏꯗ ꯆꯩꯕꯒ ꯂꯣꯏꯅꯅ ꯄꯤꯕꯅꯤ꯫ ꯏꯆꯤꯟ ꯏꯅꯥꯎꯁꯤꯡ, ꯃꯁꯤꯗꯒꯤ ꯑꯩꯈꯣꯏꯅ ꯈꯪꯖꯩ ꯃꯗꯨꯗꯤ ꯈ꯭ꯔꯤꯁꯇꯤꯌꯥꯟ ꯍꯥꯏꯔꯤꯕ ꯑꯁꯤ ꯖꯤꯁꯨ ꯈ꯭ꯔꯤꯁꯇꯅ ꯁꯟꯗꯣꯛꯑꯝꯕ ꯅꯠꯇꯦ, ꯖꯤꯁꯨ ꯈ꯭ꯔꯤꯁꯇꯅ ꯈ꯭ꯔꯤꯁꯇꯤꯌꯥꯟꯒꯤ ꯃꯃꯤꯡ ꯊꯣꯜꯂꯨ ꯍꯥꯏꯔꯝꯕ ꯅꯠꯇꯦ꯫ ꯍꯥꯏꯔꯤꯕ ꯑꯁꯤ ꯃꯤꯁꯤꯡꯅ ꯀꯂꯛ ꯈꯝꯍꯟꯗꯨꯅ ꯑꯃꯁꯨꯡ ꯆꯩꯕꯒ ꯂꯣꯏꯅꯅ ꯊꯣꯟꯈꯤꯕ ꯃꯃꯤꯡꯅꯤ꯫ ꯑꯃꯁꯨꯡ ꯖꯤꯁꯨ ꯈ꯭ꯔꯤꯁꯇꯕꯨ ꯊꯥꯖꯕꯁꯤꯡ, ꯖꯤꯁꯨ ꯈ꯭ꯔꯤꯁꯇꯒꯤ ꯇꯨꯡ ꯏꯟꯕꯁꯤꯡ ꯑꯗꯣ ꯑꯗꯨꯕꯨ ꯈ꯭ꯔꯤꯁꯇꯤꯌꯥꯟ ꯍꯥꯏꯗꯨꯅ ꯀꯧꯏ꯫ Praise the Lord. ꯑꯗꯨꯒ ꯏꯆꯤꯟ ꯏꯅꯥꯎꯁꯤꯡ, ꯑꯩ ꯀꯩꯅꯣꯗ, ꯑꯐꯕ ꯋꯥꯄꯥꯎ, ꯏꯆꯤꯟ ꯏꯅꯥꯎꯁꯤꯡꯀꯣ, ꯑꯐꯕ ꯋꯥꯄꯥꯎꯁꯦ ꯑꯩ ꯃꯌꯥꯝꯗ ꯐꯣꯡꯗꯣꯛꯆꯔꯛꯀꯦ꯫ ꯑꯩꯈꯣꯏꯅ ꯍꯥꯏꯅꯕ ꯑꯐꯕ ꯋꯥꯄꯥꯎ, ꯑꯐꯕ ꯋꯥꯄꯥꯎ ꯍꯥꯏꯕꯁꯤ ꯀꯩꯅꯣ? ꯑꯐꯕ ꯋꯥꯄꯥꯎ ꯑꯁꯤꯗꯤ ꯁꯥꯁꯇ꯭ꯔꯒꯤ ꯃꯇꯨꯡ ꯏꯟꯅ ꯈ꯭ꯔꯤꯁꯇꯅ ꯑꯩꯈꯣꯏꯒꯤ ꯄꯥꯞꯀꯤꯗꯃꯛ ꯁꯤꯕꯤꯔꯦ ꯑꯃꯁꯨꯡ ꯃꯍꯥꯛ ꯐꯨꯝꯂꯦ ꯑꯃꯁꯨꯡ ꯁꯥꯁꯇ꯭ꯔꯒꯤ ꯃꯇꯨꯡ ꯏꯟꯅ ꯃꯍꯥꯛ ꯍꯨꯝꯅꯤꯁꯨꯕ ꯅꯨꯃꯤꯠꯇ ꯍꯤꯡꯒꯠꯈ꯭ꯔꯦ꯫ ꯍꯥꯏꯔꯤꯕꯁꯤ ꯑꯐꯕ ꯋꯥꯄꯥꯎ ꯑꯗꯨꯅꯤ꯫ ꯖꯤꯁꯨ ꯈ꯭ꯔꯤꯁꯇꯅ ꯍꯥꯏꯗꯣꯛꯅꯕꯒꯤꯗꯃꯛꯇ ꯃꯤꯑꯣꯏꯕꯁꯤꯡꯗ ꯍꯥꯏꯔꯤꯕꯗꯣ, "ꯆꯠꯂꯨ, ꯇꯥꯏꯕꯪꯄꯥꯟꯒꯤ ꯃꯐꯝ ꯄꯨꯝꯅꯃꯛꯇ ꯆꯠꯂꯨ ꯑꯃꯁꯨꯡ ꯑꯩꯒꯤ ꯑꯐꯕ ꯋꯥꯄꯥꯎ ꯑꯁꯤ ꯁꯟꯗꯣꯛꯎ, ꯊꯥꯖꯔꯕ ꯑꯃꯁꯨꯡ ꯕꯥꯞꯇꯥꯏꯖ ꯇꯧꯔꯕꯁꯤꯡꯕꯨ ꯀꯟꯕꯤꯅꯤ" ꯍꯥꯏꯅ ꯍꯥꯏꯔꯤꯕꯁꯦ, ꯖꯤꯁꯨ ꯈ꯭ꯔꯤꯁꯇꯅ ꯍꯥꯏꯗꯣꯛꯅꯕꯒꯤꯗꯃꯛꯇ ꯍꯥꯏꯔꯤꯕꯁꯤ ꯀꯔꯤꯅꯣ? ꯑꯐꯕ ꯋꯥꯄꯥꯎ ꯑꯗꯨꯗꯤ ꯁꯥꯁꯇ꯭ꯔꯒꯤ ꯃꯇꯨꯡ ꯏꯟꯅ ꯈ꯭ꯔꯤꯁꯇꯅ ꯑꯩꯈꯣꯏꯒꯤ ꯄꯥꯞꯀꯤꯗꯃꯛ ꯁꯤꯕꯤꯔꯦ꯫ ꯖꯤꯁꯨ ꯈ꯭ꯔꯤꯁꯇꯅ ꯃꯌꯥꯝꯗ ꯍꯥꯏꯔꯤꯕꯁꯦ, ꯖꯤꯁꯨ ꯈ꯭ꯔꯤꯁꯇꯗꯨꯅ ꯑꯩꯈꯣꯏꯒꯤ ꯄꯥꯞꯀꯤꯗꯃꯛ ꯁꯤꯕꯤꯔꯦ, ꯃꯍꯥꯛ ꯐꯨꯝꯂꯦ ꯑꯃꯁꯨꯡ ꯃꯍꯥꯛ ꯁꯥꯁꯇ꯭ꯔꯒꯤ ꯃꯇꯨꯡ ꯏꯟꯅ ꯍꯨꯝꯅꯤꯁꯨꯕ ꯅꯨꯃꯤꯠꯇ ꯍꯤꯡꯒꯠꯈ꯭ꯔꯦ ꯍꯥꯏꯔꯤꯕꯁꯤ ꯑꯐꯕ ꯋꯥꯄꯥꯎ ꯍꯥꯏꯅ ꯍꯥꯏꯔꯤꯕꯁꯤꯅꯤꯀꯣ꯫ ꯍꯥꯏꯔꯤꯕꯁꯤ ꯐꯥꯔꯁ ꯀꯣꯔꯤꯟꯊꯤꯌꯥ ꯄꯟꯗꯨꯞ 15ꯒꯤ ꯄꯗ 3ꯒ 4ꯒꯗ ꯑꯁꯨꯝꯅ ꯌꯥꯎꯏ꯫ Praise the Lord. ꯑꯗꯨꯒ ꯏꯆꯤꯟ ꯏꯅꯥꯎꯁꯤꯡ, ꯑꯩꯅ ꯃꯊꯪꯗ ꯑꯩꯅ ꯐꯣꯡꯗꯣꯛꯆꯅꯤꯡꯂꯤꯕ ꯏꯁꯣꯔꯒꯤ ꯑꯣꯏꯕ ꯋꯥꯍꯩ, ꯈ꯭ꯔꯤꯁꯇꯤꯌꯥꯟꯁꯤꯡꯅ ꯍꯥꯏꯅꯕ ꯋꯥꯍꯩ ꯑꯁꯤꯗꯤ ꯑꯩꯅ ꯐꯣꯡꯗꯣꯛꯆꯔꯛꯀꯦ꯫ ꯂꯥꯟꯅꯕꯒꯤ ꯊꯕꯛ ꯍꯥꯏꯅꯁꯨ ꯑꯩꯈꯣꯏꯅ ꯇꯥꯅꯩ ꯈ꯭ꯔꯤꯁꯇꯤꯌꯥꯟꯁꯤꯡꯗ꯫ ꯂꯥꯟꯅꯕꯒꯤ ꯊꯕꯛ ꯍꯥꯏꯅ ꯕꯥꯏꯕꯜꯗ ꯌꯥꯎꯏꯀꯣ꯫ ꯁꯤ ꯀꯔꯤꯒꯤꯅꯣ? ꯀꯅꯥꯒꯨꯝꯕ ꯅꯤꯄꯥ ꯑꯃꯅ ꯃꯁꯥꯃꯛꯀꯤ ꯅꯨꯄꯤ ꯅꯠꯇ꯭ꯔꯒ ꯑꯇꯣꯞꯄ ꯂꯨꯍꯣꯡꯂꯕ ꯅꯨꯄꯤ ꯑꯃꯒ ꯅꯠꯇ꯭ꯔꯒ ꯂꯨꯍꯣꯡꯂꯕ ꯅꯨꯄꯤ ꯑꯃꯅ ꯃꯍꯥꯛꯀꯤ ꯃꯄꯨꯔꯣꯏꯕ ꯅꯠꯇꯅ ꯅꯨꯄꯥ ꯑꯃꯒ ꯐꯝꯗꯤꯟꯅꯕꯕꯨ ꯂꯥꯟꯅꯕ ꯊꯕꯛ ꯀꯧꯏ꯫ ꯐꯝꯗꯤꯟꯅꯕꯒꯤ ꯃꯔꯝꯗ ꯑꯄꯪꯕ ꯋꯥꯈꯜ ꯋꯥꯍꯩ ꯂꯧꯊꯣꯔꯛꯄ ꯑꯃꯁꯨꯡ ꯃꯗꯨꯒ ꯃꯔꯤ ꯂꯩꯅꯕ ꯈꯨꯗꯤꯡꯃꯛ ꯂꯥꯟꯅꯕꯒꯤ ꯊꯕꯛꯅꯤ꯫ ꯂꯥꯟꯅꯕꯒꯤ ꯊꯕꯛ ꯍꯥꯏꯕꯗꯤ ꯀꯅꯥꯒꯨꯝꯕꯅ ꯑꯩꯈꯣꯏꯒꯤ ꯅꯨꯄꯥ ꯂꯩ ꯂꯩꯅ ꯅꯠꯇ꯭ꯔꯒ ꯅꯨꯄꯤ ꯂꯩ ꯂꯩꯅ ꯐꯠꯇꯕ ꯑꯁꯤꯒꯨꯝꯕ ꯊꯕꯛ ꯇꯧꯕꯁꯦ ꯂꯥꯟꯅꯕꯒꯤ ꯊꯕꯛ ꯍꯥꯏꯗꯨꯅ ꯏꯁꯣꯔꯅ ꯀꯧꯏ, ꯕꯥꯏꯕꯜꯅ ꯀꯧꯏ꯫ ꯑꯗꯨꯒ ꯏꯆꯤꯟ ꯏꯅꯥꯎꯁꯤꯡ, ꯃꯊꯪꯗ ꯑꯩ ꯁꯔꯒꯗꯨꯠ ꯍꯥꯏꯕꯁꯤꯒꯤ ꯑꯔꯊ ꯑꯩ ꯍꯥꯏꯗꯣꯛꯆꯔꯒꯦ꯫ ꯁꯔꯒꯗꯨꯠ ꯍꯥꯏꯁꯦ ꯀꯩꯅꯣ? ꯁꯔꯒꯗꯨꯠ ꯃꯈꯜ ꯀꯌꯥ ꯁꯨꯏ? ꯏꯆꯤꯟ ꯏꯅꯥꯎꯁꯤꯡ, ꯁꯔꯒꯗꯨꯠꯁꯦ ꯃꯈꯜ ꯑꯅꯤ ꯊꯣꯛꯅ ꯂꯩ꯫ ꯑꯃꯁꯨꯡ ꯑꯍꯥꯟꯕꯗ ꯑꯐꯕ ꯁꯔꯒꯗꯨꯠ, ꯍꯥꯏꯕꯗꯤ ꯏꯁꯣꯔꯒꯤ ꯁꯔꯒꯗꯨꯠ, ꯑꯅꯤꯁꯨꯕꯗ ꯐꯠꯇꯕ ꯁꯔꯒꯗꯨꯠ, ꯍꯥꯏꯕꯗꯤ ꯁꯩꯇꯥꯟꯒꯤ ꯁꯔꯒꯗꯨꯠ ꯀꯣ꯫ ꯁꯔꯒꯗꯨꯠꯁꯤꯡꯗꯁꯨ ꯑꯩꯈꯣꯏꯒꯤ ꯑꯊꯣꯏꯕ ꯍꯥꯏꯅꯁꯨ ꯂꯩꯔꯤꯕꯅꯤꯀꯣ꯫ ꯁꯔꯒꯗꯨꯠ ꯃꯈꯜ ꯑꯅꯤ ꯁꯨꯅ ꯂꯩ꯫ ꯑꯍꯥꯟꯕꯗ ꯑꯐꯕ ꯍꯥꯏꯕꯗꯤ ꯏꯁꯣꯔꯒꯤ ꯄꯥꯎꯈꯣꯜꯂꯣꯏ꯫ ꯁꯔꯒꯗꯨꯠ ꯍꯥꯏꯕꯁꯤ ꯏꯁꯣꯔꯒꯤ ꯋꯥ ꯇꯥꯛꯊꯣꯛꯅꯕꯒꯤꯅꯤꯀꯣ, ꯏꯁꯣꯔꯅ ꯁꯦꯝꯕꯤꯔꯤꯕꯁꯦ꯫ ꯃꯐꯝ ꯈꯔꯗ ꯃꯤꯑꯣꯏꯕꯗ ꯁꯤꯖꯤꯟꯅꯩ꯫ ꯑꯗꯨꯒ ꯃꯈꯣꯏ ꯂꯨꯍꯣꯡꯗꯦ, ꯁꯔꯒꯗꯨꯠꯁꯤꯡ ꯂꯨꯍꯣꯡꯗꯦ꯫ ꯃꯈꯣꯏ ꯑꯊꯣꯏꯕ ꯁꯔꯒꯗꯨꯠ ꯍꯥꯏꯔꯒꯗꯤ ꯒꯥꯕ꯭ꯔꯤꯌꯦꯜꯒꯨꯝꯕ, ꯃꯥꯏꯀꯜꯒꯨꯝꯕꯀꯣ, ꯑꯗꯨꯒ ꯌꯦꯍꯣꯚꯥꯒꯤ ꯗꯨꯠꯅ ꯃꯤꯑꯣꯏꯕꯒꯤ ꯁꯛꯑꯣꯡ ꯂꯧꯗꯨꯅ ꯑꯕ꯭ꯔꯥꯍꯝ, ꯃꯧꯁꯤ, ꯖꯁ꯭ꯋꯥꯅꯆꯤꯡꯕꯗ ꯂꯥꯛꯈꯤ꯫ ꯑꯗꯨꯒ ꯑꯅꯤꯁꯨꯕꯗꯗꯤ, ꯑꯅꯤꯁꯨꯕ ꯁꯔꯒꯗꯨꯠꯁꯤꯡꯗꯤ ꯐꯠꯇꯕ, ꯍꯥꯏꯕꯗꯤ ꯁꯩꯇꯥꯟꯒꯤ ꯄꯥꯈꯣꯜꯂꯣꯏ꯫ ꯁꯔꯒꯗꯨꯠ ꯃꯈꯜ ꯑꯅꯤ ꯁꯨꯏ, ꯑꯃꯅ ꯏꯁꯣꯔꯒꯤ ꯄꯥꯈꯣꯜꯂꯣꯏ, ꯑꯃꯅ ꯁꯩꯇꯥꯟꯒꯤ ꯄꯥꯈꯣꯜꯂꯣꯏ꯫ ꯄ꯭ꯔꯦꯖ ꯗ ꯂꯣꯔꯗ, ꯏꯆꯤꯟ ꯏꯅꯥꯎꯁꯤꯡ꯫ ꯑꯗꯨꯒ ꯑꯔꯣꯏꯕ ꯑꯣꯏꯅ ꯃꯌꯥꯝꯗ ꯍꯥꯂꯦꯂꯨꯌꯥ ꯍꯥꯏꯕꯁꯤꯒꯤ ꯑꯔꯊ ꯑꯩ ꯍꯥꯏꯗꯣꯛꯆꯔꯝꯒꯦ꯫ ꯏꯆꯤꯟ ꯏꯅꯥꯎꯁꯤꯡ, ꯑꯩꯈꯣꯏꯅ ꯑꯣꯖꯥ ꯄꯥꯁꯇꯔ ꯑꯃꯗ ꯑꯩꯈꯣꯏꯅ ꯑꯍꯤꯡꯗ ꯆꯪꯗꯨꯅ ꯑꯩꯈꯣꯏ ꯃꯤ ꯇꯔꯨꯛ ꯇꯔꯦꯠꯅ ꯂꯥꯜꯂꯨꯕ ꯃꯇꯝꯗ, ꯑꯣꯖꯥ ꯄꯥꯁꯇꯔꯗꯨꯗ ꯑꯩꯈꯣꯏꯅ ꯐꯨꯔꯨꯕ ꯃꯇꯝꯗ, ꯃꯍꯥꯛꯀꯤ ꯅꯨꯄꯤꯅ ꯊꯣꯛꯂꯒ "ꯍꯥꯂꯦꯂꯨꯌꯥ, ꯍꯥꯂꯦꯂꯨꯌꯥ" ꯍꯥꯏꯗꯨꯅ ꯂꯥꯎꯏ꯫ ꯃꯁꯤꯒꯤ ꯑꯔꯊ ꯈꯪꯉꯝꯗꯦ, ꯑꯗꯨꯕꯨ ꯉꯁꯤꯗꯤ ꯑꯊꯣꯏꯕ ꯋꯥꯍꯩ ꯑꯃ ꯑꯣꯏꯔꯝꯃꯦ꯫ ꯇꯥꯃꯤꯟꯅꯁꯤ꯫ ꯍꯥꯂꯦꯂꯨꯌꯥꯒꯤ ꯑꯔꯊꯗꯤ "ꯂꯣꯝꯕ ꯅꯥꯏꯗꯕ ꯏꯕꯨꯡꯉꯣꯕꯨ ꯊꯥꯒꯠꯂꯤ" ꯍꯥꯏꯕꯅꯤ, ꯏꯁꯣꯔꯕꯨ ꯊꯥꯒꯠꯂꯤ ꯍꯥꯏꯕꯅꯤꯀꯣ꯫ ꯒ꯭ꯔꯤꯛ ꯂꯣꯟꯗ ꯋꯥꯍꯩ ꯑꯁꯤ ꯑꯥꯂꯦꯂꯨꯌꯥ ꯍꯥꯏꯗꯨꯅ ꯀꯧꯏ꯫ ꯃꯁꯤ ꯐꯣꯡꯗꯣꯛꯄꯤꯕ 19ꯒꯤ 1, 3, 4 ꯑꯃꯁꯨꯡ 6ꯇ ꯐꯪꯉꯤ꯫ ꯏꯆꯤꯟ ꯏꯅꯥꯎꯁꯤꯡ, ꯍꯥꯂꯦꯂꯨꯌꯥ ꯍꯥꯏꯕꯒꯤ ꯑꯔꯊꯗꯤ ꯂꯣꯝꯕ ꯅꯥꯏꯗꯕ ꯃꯄꯨ ꯏꯁꯣꯔ ꯂꯩꯁꯦꯝꯕꯤꯕ ꯃꯍꯥꯛꯄꯨ ꯊꯥꯒꯠꯂꯤ, ꯊꯥꯒꯠꯆꯔꯤ ꯍꯥꯏꯅ ꯍꯥꯏꯕꯅꯤ꯫ ꯄ꯭ꯔꯦꯖ ꯗ ꯂꯣꯔꯗ꯫ ꯏꯆꯤꯟ ꯏꯅꯥꯎꯁꯤꯡ, ꯇꯥꯕꯤꯕꯒꯤꯗꯃꯛꯇ, ꯌꯦꯡꯕꯤꯕꯒꯤꯗꯃꯛꯇ ꯊꯥꯒꯠꯆꯔꯤ, ꯑꯃꯁꯨꯡ ꯏꯁꯣꯔꯒꯤ ꯑꯆꯨꯝꯕꯁꯦ ꯑꯩꯈꯣꯏꯅ ꯈꯪꯃꯤꯟꯅꯔꯝꯂꯒꯅꯤ ꯍꯥꯏꯗꯨꯅ ꯈꯟꯖꯩ꯫ ꯏꯆꯤꯟ ꯏꯅꯥꯎꯁꯤꯡ, ꯑꯩꯈꯣꯏꯅ ꯏꯁꯣꯔ ꯕꯥꯏꯕꯜꯗ ꯌꯥꯎꯔꯤꯕ ꯑꯃꯁꯨꯡ ꯈ꯭ꯔꯤꯁꯇꯤꯌꯥꯟꯁꯤꯡꯅ ꯍꯥꯏꯅꯔꯤꯕ ꯋꯥꯍꯩ ꯈꯔꯒꯤ ꯃꯃꯤꯡ ꯑꯩꯅ ꯃꯌꯥꯝꯗ ꯐꯣꯡꯗꯣꯛꯆꯈ꯭ꯔꯦ꯫ ꯑꯃꯁꯨꯡ ꯏꯁꯣꯔꯅ ꯇꯥꯛꯄꯤꯕ ꯑꯗꯨꯒꯨꯝꯂꯕ ꯋꯥꯍꯩꯅꯤ꯫ ꯑꯩꯈꯣꯏ ꯑꯆꯨꯝꯕ ꯑꯁꯤ ꯊꯤꯃꯤꯟꯅꯁꯤ, ꯑꯆꯨꯝꯕ ꯑꯗꯨꯅ ꯑꯩꯈꯣꯏꯕꯨ ꯀꯟꯕꯤꯒꯗꯧꯔꯤꯕꯅꯤ꯫ ꯑꯃꯁꯨꯡ ꯏꯆꯤꯟ ꯏꯅꯥꯎꯁꯤꯡ, ꯕꯥꯏꯕꯜꯅ ꯇꯥꯛꯄꯤꯕ ꯑꯃꯁꯨꯡ ꯈ꯭ꯔꯤꯁꯇꯤꯌꯥꯟꯁꯤꯡꯅ ꯍꯥꯏꯅꯔꯤꯕ ꯋꯥꯍꯩꯁꯤꯡ ꯑꯗꯣ ꯑꯊꯣꯏꯕ ꯋꯥꯍꯩꯁꯤꯡ ꯉꯥꯛꯇꯅꯤ꯫ ꯑꯥꯃꯦꯟ ꯍꯥꯏꯔꯤꯕ, ꯍꯥꯂꯦꯂꯨꯌꯥ ꯍꯥꯏꯔꯤꯕ, ꯑꯔꯥꯟ ꯈꯨꯕꯝ ꯍꯥꯏꯅ ꯍꯥꯏꯔꯤꯕ, ꯑꯜꯐꯥ ꯑꯃꯁꯨꯡ ꯑꯣꯃꯦꯒꯥ ꯍꯥꯏꯗꯨꯅ ꯍꯥꯏꯔꯤꯕ ꯄꯨꯝꯅꯃꯛꯁꯦ ꯏꯁꯣꯔꯕꯨ ꯃꯇꯤꯛ ꯃꯉꯥꯜ ꯊꯥꯒꯠꯄꯒꯤ ꯉꯥꯛꯇꯅꯤ꯫ ꯄ꯭ꯔꯦꯖ ꯗ ꯂꯣꯔꯗ꯫ ꯏꯁꯣꯔꯕꯨ ꯑꯃꯨꯛꯀꯁꯨ ꯊꯥꯒꯠꯆꯔꯤ ꯌꯦꯡꯕꯤꯕꯒꯤꯗꯃꯛ, ꯇꯥꯕꯤꯕꯒꯤꯗꯃꯛꯇ꯫ ꯍꯦꯟꯅ ꯍꯦꯟꯅ ꯏꯁꯣꯔꯒꯤ ꯑꯊꯣꯏꯕ ꯋꯥꯍꯩꯁꯤꯡ ꯑꯁꯦ ꯑꯩ ꯃꯌꯥꯝꯗ ꯐꯣꯡꯗꯣꯛꯆꯔꯛꯀꯦ, ꯑꯃꯁꯨꯡ ꯑꯆꯨꯝꯕ ꯈꯪꯕ ꯌꯥꯅꯕꯒꯤꯗꯃꯛꯇ, ꯍꯣꯂꯤ ꯕꯥꯏꯕꯜꯒꯤ ꯑꯆꯨꯝꯕꯗꯣ ꯑꯩ ꯃꯌꯥꯝꯅ ꯈꯪꯕ ꯌꯥꯅꯕꯒꯤꯗꯃꯛꯇ ꯏꯁꯣꯔꯅ ꯑꯩꯕꯨ ꯂꯣꯏꯅꯕꯤꯕꯅꯤ, ꯏꯁꯣꯔꯅ ꯑꯩꯕꯨ ꯁꯤꯖꯤꯟꯅꯕꯤꯕꯅꯤ꯫ ꯇꯥꯏꯕꯪ ꯃꯥꯂꯦꯝ ꯁꯦꯝꯕꯤꯕ ꯃꯄꯨꯅ ꯊꯋꯥꯏ ꯑꯁꯦꯡꯕ ꯊꯥꯕꯤꯔꯛꯇꯨꯅ ꯑꯩꯉꯣꯟꯗ ꯃꯇꯤꯛ ꯆꯥꯈꯤꯗ꯭ꯔꯕ ꯑꯩꯕꯨ ꯁꯤꯖꯤꯟꯅꯕꯤꯕꯒꯤꯗꯃꯛ ꯊꯥꯒꯠꯆꯔꯤ꯫ ꯌꯦꯡꯕꯤꯔꯤꯕ ꯄꯨꯝꯅꯃꯛꯇ ꯊꯋꯥꯏ ꯑꯁꯦꯡꯕꯒꯤ ꯑꯣꯏꯕ ꯕꯣꯔꯗꯣ ꯑꯩꯅ ꯍꯥꯞꯆꯔꯤ, ꯑꯩꯅ ꯄꯤꯖꯔꯤ꯫ ꯄꯨꯝꯅꯃꯛꯀꯤꯗꯃꯛꯇ ꯏꯁꯣꯔꯗ ꯈꯨꯔꯨꯝꯖꯔꯤ꯫ ꯅꯨꯡꯉꯥꯏꯅ ꯂꯩꯕꯤꯌꯨ, ꯏꯪꯊꯅ ꯂꯩꯕꯤꯌꯨ, ꯑꯃꯁꯨꯡ ꯑꯆꯨꯝꯕ ꯏꯁꯣꯔꯕꯨ ꯊꯥꯒꯠꯃꯤꯟꯅꯁꯤ꯫ ꯑꯆꯨꯝꯕ ꯏꯁꯣꯔꯅ ꯑꯩꯈꯣꯏꯕꯨ ꯑꯅꯥ ꯑꯌꯦꯛꯇꯒꯤ, ꯐꯠꯇꯕ ꯂꯥꯡꯇꯛꯅꯕꯗꯒꯤ, ꯑꯁꯤ ꯑꯅꯥꯗꯒꯤ, ꯅꯣꯔꯣꯛꯇꯒꯤ, ꯍꯦꯜꯗꯒꯤ, ꯈꯝꯅꯨꯡ ꯂꯩꯕꯥꯛꯇꯒꯤ ꯑꯩꯈꯣꯏꯕꯨ ꯀꯟꯕꯤꯒꯗꯧꯔꯤꯕꯅꯤ꯫ ꯑꯆꯨꯝꯕ ꯏꯁꯣꯔ ꯐꯪꯖꯕ ꯍꯥꯏꯕꯗꯣ ꯑꯣꯏꯔꯁꯅꯨ, ꯏꯕꯨꯡꯉꯣ ꯖꯤꯁꯨ ꯈ꯭ꯔꯤꯁꯇꯒꯤ ꯁꯦꯡꯊꯣꯏꯔꯕ ꯑꯊꯣꯏꯕ ꯃꯤꯡꯅ꯫ ꯄ꯭ꯔꯦꯖ ꯗ ꯂꯣꯔꯗ꯫ ꯍꯥꯂꯦꯂꯨꯌꯥ꯫ ꯑꯥꯃꯦꯟ꯫